ꯑꯁꯂꯥꯃꯨ ꯑꯂꯥꯏꯀꯨꯝ ꯕ꯭ꯔꯣ ꯃꯌꯥꯝ, ꯒꯨꯗ ꯃꯣꯔꯅꯤꯡ꯫ ꯉꯁꯤꯒꯤ ꯌꯥꯝꯅ ꯍꯔꯥꯎꯕ ꯄꯥꯎꯅꯤ, ꯌꯥꯝꯅ ꯁꯥꯊꯤꯅ ꯍꯔꯥꯎꯕ ꯉꯁꯤ ꯅꯨꯃꯤꯠꯁꯦ꯫ ꯉꯁꯤ ꯅꯨꯃꯤꯠ 3ꯅꯤ ꯁꯨꯅ ꯋꯥꯔꯤ ꯁꯥꯟꯅꯕꯒꯤ ꯃꯇꯨꯡꯗ ꯑꯂꯣꯏꯕꯗ ꯗꯤꯁꯤꯖꯟꯁꯤ ꯂꯧꯅꯈ꯭ꯔꯦ꯫ ꯒꯖꯥꯒꯤ ꯁꯤꯁꯐꯥꯌꯔ ꯑꯣꯏꯔꯦ꯫ ꯑꯍꯥꯟꯕ ꯐꯦꯁ ꯁꯤꯁꯐꯥꯌꯔ ꯑꯣꯏꯔꯦ ꯒꯖꯥꯗ꯫ ꯌꯥꯝ ꯁꯥꯊꯤꯅ ꯍꯔꯥꯎꯕ꯫ ꯑꯗꯨꯒꯤ ꯃꯊꯛꯇ ꯍꯣꯁꯇꯦꯖꯦꯁ ꯃꯈꯩ ꯗꯤꯜ ꯍꯌꯦꯡ ꯇꯥꯔꯤꯛ 13ꯗ ꯍꯣꯁꯇꯦꯖꯦꯁ ꯃꯤ ꯑꯁꯤꯕ ꯑꯍꯤꯡꯕ ꯃꯤ ꯑꯍꯥꯟꯕꯗ ꯊꯥꯗꯣꯛꯀꯗꯧꯔꯤꯁꯦ ꯃꯤ 20ꯅꯤ꯫ ꯑꯍꯤꯡꯕ ꯍꯛꯆꯥꯡ, ꯑꯗꯨꯒ ꯂꯣꯒꯦꯗꯁꯨ ꯑꯁꯤꯕ ꯍꯛꯆꯥꯡꯁꯨ ꯈꯔ ꯑꯃꯁꯨ ꯂꯥꯛꯀꯅꯤ꯫ ꯃꯁꯤꯗ ꯒꯖꯥꯗ ꯃꯈꯣꯏꯒꯤ ꯍꯧꯖꯤꯛꯀꯤ ꯔꯤꯄꯣꯔꯠ ꯇꯧꯔꯤꯕ ꯑꯜ ꯖꯖꯤꯔꯥꯒꯤ ꯑꯣꯏꯒꯦꯔꯥ, ꯑꯜ ꯃꯌꯥꯗꯤꯟꯒꯤ ꯑꯣꯏꯒꯦꯔꯥ, ꯑꯗꯨꯅ ꯉꯁꯤ ꯑꯌꯨꯛ ꯐꯖꯤꯔꯒꯤꯗ ꯒꯖꯥ ꯃꯅꯨꯡꯁꯤꯗ ꯀꯣꯏꯆꯠ ꯆꯠꯂꯒ ꯒꯖꯥꯒꯤ ꯂꯥꯟ ꯂꯦꯞꯄꯦ ꯍꯥꯏꯅ ꯂꯥꯎꯊꯣꯛꯄꯒꯤ ꯚꯤꯗꯤꯑꯣ ꯈꯔ ꯑꯃꯁꯨ ꯂꯥꯛꯏ꯫ ꯑꯗꯨꯒ ꯑꯜ ꯖꯖꯤꯔꯥꯗꯁꯨ ꯁꯤꯒꯨꯝꯕ ꯄꯥꯎꯁꯦ ꯂꯣꯏꯅ ꯐꯣꯡꯗꯣꯔꯛꯂꯦ꯫ ꯑꯍꯥꯟꯕꯒꯤ ꯗꯤꯜꯅꯤ꯫ ꯑꯁꯤꯗ ꯍꯧꯖꯤꯛ ꯃꯈꯣꯏꯒꯤ ꯒ꯭ꯔꯦꯟꯇꯔ ꯑꯣꯏꯔꯤꯁꯤꯅꯕꯨ ꯀꯇꯔꯅꯦ, ꯏꯖꯤꯞꯅꯦ, ꯑꯗꯨꯗꯩꯗꯤ ꯇꯨꯔꯀꯤꯅꯦ꯫ ꯁꯤꯗ ꯍꯃꯥꯁꯅ ꯍꯃꯦꯁꯥ ꯍꯥꯏꯕ, ꯀꯔꯤꯒꯨꯝꯕ ꯁꯤꯁꯐꯥꯌꯔꯁꯨ ꯑꯣꯏꯕꯒꯤ ꯃꯇꯨꯡꯗ, ꯗꯤꯜꯁꯤ ꯑꯣꯏꯕꯒꯤ ꯃꯇꯨꯡꯗ ꯏꯖꯔꯥꯌꯦꯜꯒꯤ ꯃꯈꯣꯏꯒꯤ ꯍꯧꯅꯕꯤ ꯁ꯭ꯇ꯭ꯔꯥꯏꯛ ꯇꯧꯔꯤꯗꯣ ꯍꯧꯖꯤꯛ ꯁꯦꯝ ꯇꯨ ꯁꯦꯝ ꯂꯦꯕꯅꯟꯗ ꯇꯧꯔꯤꯕ, ꯁꯤꯔꯤꯌꯥꯗ ꯇꯧꯔꯤꯕ ꯑꯗꯨꯒꯨꯝꯕꯗꯨ ꯇꯧꯔꯛꯇꯅꯕ ꯍꯥꯏꯅ ꯒ꯭ꯔꯦꯟꯇꯔ ꯃꯈꯣꯏ ꯑꯍꯨꯝꯁꯨ ꯑꯣꯏꯔꯤꯕꯅꯤ꯫ ꯑꯗꯣ ꯑꯍꯥꯟꯕꯒꯤ ꯐꯦꯁꯅꯤ, ꯁꯥꯏꯟ ꯇꯧꯅꯈ꯭ꯔꯦ꯫ ꯃꯗꯨ ꯁꯥꯏꯟ ꯇꯧꯅꯕ ꯑꯣꯏꯔꯒꯁꯨ ꯑꯃꯨꯛꯀꯁꯨ ꯆꯥꯎꯅ ꯃꯈꯣꯏ ꯁꯥꯏꯟ ꯇꯧꯅꯕꯒꯤ ꯋꯥꯅꯤ꯫ ꯑꯗꯩꯗꯤ ꯁꯤꯒꯤ ꯋꯥꯐꯝꯁꯤꯁꯨ ꯑꯃꯨꯛꯀ ꯏꯖꯔꯥꯌꯦꯜꯒꯤ ꯅꯦꯇꯟꯌꯥꯍꯨꯒꯤ ꯇꯔꯞꯇꯒꯤ ꯃꯈꯣꯏꯒꯤ ꯀꯦꯕꯤꯅꯦꯠ ꯃꯤꯇꯤꯡꯗ ꯄꯨꯈꯠꯂꯒ ꯇꯥꯅ ꯈꯣꯠꯅꯕ꯫ ꯑꯗꯨ ꯍꯧꯖꯤꯛ ꯐꯥꯎꯗꯤ ꯗꯣꯅꯥꯜꯗ ꯇ꯭ꯔꯝꯞꯀꯤ ꯇꯔꯞꯇꯒꯤꯁꯨ ꯃꯥꯁꯦ ꯐꯣꯡꯗꯣꯔꯛꯑꯝꯅꯤ, ꯁꯤꯁꯐꯥꯌꯔꯁꯤ ꯑꯣꯏꯔꯦ, ꯑꯍꯥꯟꯕꯒꯤ ꯐꯦꯁꯁꯤ ꯑꯣꯏꯔꯦ, ꯃꯤ ꯊꯥꯗꯣꯛ ꯊꯥꯖꯤꯟ ꯑꯣꯏꯔꯦꯅꯦ ꯍꯥꯏꯅ꯫ ꯑꯗꯨꯒ ꯅꯦꯇꯟꯌꯥꯍꯨꯅ ꯍꯥꯏꯔꯤ ꯂꯣꯏꯅꯃꯛꯀꯤ ꯍꯦꯟꯅ ꯏꯖꯔꯥꯌꯦꯜꯒꯤ ꯃꯥꯁꯤ ꯒ꯭ꯔꯦꯠ ꯑꯣꯏꯕ ꯗꯦꯅꯤ ꯍꯥꯏꯅ, ꯒ꯭ꯔꯦꯠ ꯗꯦ ꯅꯦꯇꯟꯌꯥꯍꯨꯒꯤ ꯇꯔꯞꯇꯒꯤ ꯍꯥꯏꯔꯤꯕꯅꯤ꯫ ꯏꯖꯔꯥꯌꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯒꯤ ꯇꯔꯞꯇꯒꯤ ꯍꯥꯏ, ꯂꯣꯏꯅꯃꯛꯇꯒꯤ ꯍꯦꯟꯅ ꯒ꯭ꯔꯦꯠ ꯗꯦ ꯏꯖꯔꯥꯌꯦꯜꯒꯤ꯫ ꯀꯔꯤꯒꯤ ꯍꯥꯏꯕꯗꯤ ꯐꯥꯈ꯭ꯔꯤꯕ ꯍꯣꯁꯇꯦꯖꯦꯁ ꯑꯃꯁꯨꯡ ꯂꯩꯈ꯭ꯔꯤꯕ ꯃꯤꯑꯣꯏ ꯄꯨꯝꯅꯃꯛ ꯑꯁꯤ ꯂꯣꯏꯅ ꯊꯥꯗꯣꯛꯑꯅꯤ꯫ ꯑꯗꯨꯒ IDFꯀꯤ ꯂꯥꯟꯃꯤꯁꯨ ꯃꯈꯣꯏꯒꯤ ꯍꯥꯏꯅꯕꯒꯤ ꯃꯇꯨꯡ ꯏꯟꯅ ꯀꯥꯕꯛ ꯑꯃ ꯃꯇꯨꯡꯗ ꯍꯜꯂꯒ, ꯑꯗꯨꯒ ꯍꯌꯦꯡ ꯇꯥꯔꯤꯛ 13ꯁꯤꯗ ꯃꯈꯣꯏꯒꯤ ꯍꯣꯁꯇꯦꯖꯦꯁ, ꯃꯈꯣꯏꯒꯤ ꯐꯥꯗꯅ ꯊꯝꯈꯤꯕ ꯃꯤꯑꯣꯏ ꯃꯈꯩꯁꯤ ꯊꯥꯗꯣꯛ ꯊꯥꯖꯤꯟ ꯇꯧꯒꯗꯧꯔꯤꯕꯅꯦꯕ꯫ ꯑꯁꯤ ꯄꯨꯝꯅꯃꯛꯁꯤ ꯀꯇꯔ, ꯃꯗꯩꯗꯤ ꯏꯖꯤꯞ, ꯇꯨꯔꯀꯤ ꯃꯈꯣꯏꯅ ꯍꯣꯠꯅꯕꯗꯒꯤ ꯁꯤ ꯄꯨꯝꯅꯃꯛꯁꯤ ꯑꯣꯏꯕꯅꯦ꯫ ꯑꯗꯨ ꯌꯥꯝꯅ ꯍꯔꯥꯎꯏ, ꯒꯖꯥꯗ ꯄꯕ꯭ꯂꯤꯛ ꯃꯌꯥꯝꯁꯨ ꯊꯣꯛꯂꯒ ꯂꯝꯕꯤꯗ ꯑꯩꯈꯣꯏꯒꯤ ꯍꯔꯥꯎꯕ ꯐꯣꯡꯗꯣꯛꯏ꯫ ꯁꯤꯗ ꯑꯩꯈꯣꯏꯒꯤ ꯄ꯭ꯔꯦꯁ ꯋꯥꯂꯥꯁꯨ ꯑꯣꯏꯒꯦꯔꯥ, ꯃꯗꯩꯗꯤ ꯑꯋꯥꯝ ꯑꯩꯈꯣꯏꯒꯤ ꯃꯤꯆꯝꯁꯨ ꯑꯣꯏꯒꯦꯔꯥ, ꯂꯣꯏꯅꯃꯛ ꯍꯔꯥꯎꯕ ꯐꯣꯡꯗꯣꯛꯏ ꯁꯤꯒꯤ ꯐꯤꯕꯝꯁꯦ꯫ ꯑꯗꯨ ꯏꯟꯁꯥ ꯑꯜꯂꯥꯍ ꯍꯌꯦꯡ ꯁꯣꯏꯗꯅꯃꯛꯀꯤ ꯇꯥꯔꯤꯛ 13ꯗꯒꯤ ꯍꯧꯕꯕꯨꯗꯤ ꯍꯧꯖꯤꯛꯇꯒꯤ ꯂꯥꯟ ꯂꯦꯞꯄ ꯍꯧꯈ꯭ꯔꯦ꯫ ꯂꯥꯟ ꯏꯖꯔꯥꯌꯦꯜꯒꯤ ꯇꯔꯞꯇꯒꯤꯁꯨ ꯁ꯭ꯇ꯭ꯔꯥꯏꯛ ꯂꯦꯞꯄꯦ, ꯑꯃꯒꯤ ꯇꯔꯞꯇꯒꯤꯁꯨ ꯂꯦꯞꯄꯦ, ꯂꯣꯏꯅꯃꯛꯇꯒꯤ ꯂꯦꯞꯂꯦ, ꯃꯥꯏꯀꯩ ꯃꯔꯤꯗꯒꯤ꯫ ꯃꯗꯨ ꯍꯧꯖꯤꯛ ꯍꯥꯏꯕꯕꯨ ꯍꯌꯦꯡ ꯇꯥꯔꯤꯛ 13ꯁꯤꯗ ꯃꯤꯑꯣꯏ ꯐꯥꯗꯨꯅ ꯂꯩꯈꯤꯕ ꯊꯥꯗꯣꯛ ꯊꯥꯖꯤꯟ ꯇꯧꯔꯒ IDFꯀꯤ ꯂꯥꯟꯃꯤ, ꯑꯍꯥꯟꯕꯒꯤ ꯐꯦꯁꯅꯤꯀꯣ, IDFꯀꯤ ꯂꯥꯟꯃꯤ ꯃꯅꯤꯡ ꯍꯜꯂꯒ ꯑꯗꯨꯒꯤ ꯃꯇꯨꯡꯗ ꯐꯤꯂꯤꯁꯇꯤꯅꯤ ꯃꯈꯩꯁꯨ ꯐꯥꯗꯨꯅ ꯂꯩꯈꯤꯕ ꯃꯈꯩꯗꯨ ꯊꯥꯗꯣꯛ ꯊꯥꯖꯤꯟ ꯇꯧꯔꯒ, ꯑꯗꯨꯒ ꯆꯥꯅꯤꯡꯉꯥꯏ ꯊꯛꯅꯤꯡꯉꯥꯏ ꯇ꯭ꯔꯥꯛ ꯂꯥꯡ ꯑꯃ ꯑꯃꯁꯤ ꯆꯪꯂꯛꯑꯒ ꯑꯗꯨꯝ ꯃꯈꯥ ꯇꯥꯅ ꯑꯃꯟꯒꯤꯅꯦ, ꯏꯪꯕꯒꯤ ꯑꯗꯨꯝ ꯀꯩꯅꯣꯝꯁꯦ, ꯂꯦꯚꯦꯜꯁꯦ ꯑꯗꯨꯝ ꯀꯨꯝꯊꯔꯛꯀꯗꯧꯔꯤꯅꯦ꯫ ꯌꯥꯝꯅ ꯍꯔꯥꯎꯏ ꯉꯁꯤ ꯅꯨꯃꯤꯠꯁꯤ, ꯌꯥꯝ ꯁꯥꯊꯤꯅ ꯍꯔꯥꯎꯕ ꯅꯨꯃꯤꯠꯅꯤ꯫ ꯑꯗꯨꯒ ꯋꯦꯁ ꯕꯦꯡꯗꯁꯨ ꯑꯗꯨꯝ, ꯒꯖꯥꯗ ꯁꯥꯟꯇꯤ ꯂꯥꯛꯑꯗꯤ ꯁꯣꯏꯗꯅꯃꯛꯀꯤ ꯋꯦꯁ ꯕꯦꯡꯗꯁꯨ ꯁꯥꯟꯇꯤ ꯂꯥꯛꯀꯗꯧꯔꯤꯕꯅꯤ꯫ ꯑꯁꯤꯗ ꯒꯦꯔꯦꯟꯇꯤ ꯂꯧꯔꯤꯁꯦ ꯏꯖꯤꯞꯅꯦ, ꯀꯇꯔꯅꯦ, ꯇꯨꯔꯀꯤꯅꯦ꯫ ꯑꯜꯍꯝꯗꯨꯂꯤꯜꯂꯥꯍꯅꯦ꯫ ꯑꯗꯣ ꯍꯧꯖꯤꯛ ꯐꯥꯎꯒꯤ ꯁꯤ ꯈꯛꯇꯅꯤ ꯑꯞꯗꯦꯠ꯫ ꯁꯥꯏꯟ ꯂꯥꯡ ꯇꯧꯅꯔꯦ ꯍꯥꯏ, ꯂꯣꯏꯅ ꯆꯦ ꯆꯥꯡ ꯑꯃꯃꯝꯗ ꯃꯈꯣꯏ ꯍꯥꯏꯅꯅꯤꯡꯕ ꯍꯥꯏꯅꯗꯅ ꯀꯥꯕꯛ ꯑꯃ ꯂꯣꯏꯁꯤꯜꯂꯦ꯫ ꯍꯌꯦꯡ ꯃꯤꯁꯦ ꯊꯥꯗꯣꯛꯄꯒꯤ ꯃꯇꯨꯡꯗ ꯑꯁꯤꯒꯤ ꯚꯤꯗꯤꯑꯣꯁꯨ ꯁꯣꯏꯗꯅꯃꯛꯀꯤ ꯂꯥꯛꯀꯅꯤ꯫ ꯑꯗꯣ ꯍꯧꯖꯤꯛꯀꯤꯗꯤ ꯑꯌꯨꯛ ꯉꯟꯇꯥꯁꯦ ꯑꯩꯅ ꯁꯤꯒꯤ ꯑꯞꯗꯦꯠꯁꯤ ꯃꯌꯥꯝꯗ ꯄꯤꯖꯔꯝꯃꯤꯁꯤꯅꯤ꯫ ꯒꯖꯥ ꯁꯤꯁꯐꯥꯌꯔ ꯑꯣꯏꯔꯦ, ꯂꯥꯟ ꯂꯦꯞꯂꯦ ꯒꯖꯥꯗ, ꯁꯥꯏꯟ ꯇꯧꯅꯔꯦ꯫ ꯑꯍꯥꯟꯕ ꯐꯦꯁ, ꯑꯍꯥꯟꯕꯒꯤ ꯐꯦꯁ ꯃꯤ ꯊꯥꯗꯣꯛ ꯊꯥꯖꯤꯟ ꯇꯧꯕ, ꯑꯗꯨꯗꯩꯗꯤ ꯒꯖꯥꯒꯤ ꯃꯇꯦꯡ ꯆꯪꯁꯤꯜꯂꯛꯄ, ꯑꯁꯤꯗ ꯒꯦꯔꯦꯟꯇꯤ ꯂꯧꯔꯤꯁꯤꯅꯕꯨ ꯀꯇꯔꯅꯦ, ꯇꯨꯔꯀꯤꯅꯦ, ꯏꯖꯤꯞꯅꯦ꯫ ꯁꯤꯅꯤ ꯉꯁꯤꯒꯤ ꯑꯞꯗꯦꯠ꯫ ꯁꯂꯥꯝ ꯑꯂꯩꯀꯨꯝ꯫